ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯖꯁꯇꯤꯁ ꯀꯦꯝꯄꯥꯏ ꯁꯣꯃꯥꯁꯦꯈꯔꯅ ꯉꯁꯤꯗꯒꯤ ꯍꯥꯏ ꯀꯣꯔꯠ ꯑꯣꯐ ꯃꯅꯤꯄꯨꯔꯒꯤ ꯑꯅꯧꯕ ꯆꯤꯐ ꯖꯁꯇꯤꯁ ꯑꯣꯏꯔꯦ꯫ ꯀꯣꯀꯣꯃꯤꯒꯤ ꯖꯦꯅꯔꯦꯜ ꯁ꯭ꯇ꯭ꯔꯥꯏꯛꯅ ꯔꯥꯖ꯭ꯌ ꯑꯁꯤꯒꯤ ꯃꯤꯌꯥꯝꯒꯤ ꯃꯍꯧꯁꯥꯒꯤ ꯄꯨꯟꯁꯤꯗ ꯑꯀꯥꯏꯕ ꯊꯣꯛꯂꯦ꯫ ꯁꯤꯔꯨꯏ ꯂꯤꯂꯤ ꯐꯦꯁꯇꯤꯚꯦꯜꯒꯤ ꯉꯁꯤ ꯍꯨꯝꯅꯤ ꯆꯟꯕ ꯅꯨꯃꯤꯠꯇ ꯂꯤꯇꯔꯦꯔꯤ ꯐꯦꯁꯇꯤꯚꯦꯜ ꯌꯥꯎꯅ ꯇꯣꯉꯥꯟ ꯇꯣꯉꯥꯟꯕ ꯊꯧꯔꯝ ꯀꯌꯥ ꯁꯤꯜꯂꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯥꯖꯁꯊꯥꯟꯒꯤ ꯕꯤꯀꯥꯅꯦꯔꯗ ꯂꯨꯄꯥ ꯀꯣꯇꯤ 26,000 ꯍꯦꯟꯅ ꯆꯪꯒꯗꯕ ꯆꯥꯎꯈꯠ ꯊꯧꯔꯥꯡꯒꯤ ꯄ꯭ꯔꯣꯖꯦꯛ ꯀꯌꯥ ꯖꯥꯇꯤꯒꯤ ꯃꯤꯌꯥꯝꯗ ꯀꯠꯊꯣꯛꯂꯒꯅꯤ, ꯈꯔꯒꯤꯅ ꯖꯇ꯭ꯔꯥ ꯍꯨꯟꯒꯅꯤ꯫ ꯖꯁꯇꯤꯁ ꯀꯦꯝꯄꯥꯏ ꯁꯣꯃꯥꯁꯦꯈꯔꯅ ꯉꯁꯤꯗꯒꯤ ꯍꯥꯏ ꯀꯣꯔꯠ ꯑꯣꯐ ꯃꯅꯤꯄꯨꯔꯒꯤ ꯑꯅꯧꯕ ꯆꯤꯐ ꯖꯁꯇꯤꯁ ꯑꯣꯏꯔꯦ꯫ ꯏꯝꯐꯥꯜꯒꯤ ꯔꯥꯖꯚꯕꯟꯗ ꯉꯁꯤ ꯑꯌꯨꯛ ꯔꯥꯖ꯭ꯌꯄꯥꯜ ꯑꯖꯌ ꯀꯨꯃꯥꯔ ꯚꯜꯂꯥꯅ ꯖꯁꯇꯤꯁ ꯀꯦꯝꯄꯥꯏ ꯁꯣꯃꯥꯁꯦꯈꯔꯕꯨ ꯊꯕꯛ ꯄꯥꯏꯕꯒꯤ ꯋꯥꯁꯛ ꯂꯧꯈꯤ꯫ I, Justice of the High Court of Manipur, do swear in the name of God that I will bear true faith and allegiance to the Constitution of India as by law established, that I will uphold the sovereignty and integrity of India, that I will duly and faithfully and to the best of my ability, knowledge and judgment perform the duties of my office without fear or favor, affection or ill will, and that I will uphold the Constitution and the laws. Justice ꯁꯣꯃꯥꯁꯦꯈꯔ ꯍꯥꯟꯅ ꯀꯔꯅꯥꯇꯀ ꯍꯥꯏ ꯀꯣꯔꯠꯀꯤ ꯖꯖ ꯑꯣꯏꯔꯝꯕꯅꯤ꯫ ꯃꯍꯥꯛꯅ ꯉꯔꯥꯡ ꯊꯕꯛ ꯄꯥꯏꯕꯒꯤ ꯃꯇꯝ ꯂꯣꯏꯈ꯭ꯔꯕ ꯆꯤꯐ ꯖꯁꯇꯤꯁ ꯗꯤ ꯀ꯭ꯔꯤꯁꯅꯀꯨꯃꯥꯔꯒꯤ ꯃꯍꯨꯠ ꯁꯤꯜꯂꯦ꯫ ꯋꯥꯁꯛ ꯂꯧꯕꯒꯤ ꯊꯧꯔꯝ ꯑꯗꯨꯗ ꯍꯥꯏ ꯀꯣꯔꯠ ꯑꯣꯐ ꯃꯅꯤꯄꯨꯔꯒꯤ ꯖꯖꯁꯤꯡ ꯖꯁꯇꯤꯁ ꯑꯦ ꯕꯤꯃꯣꯜ ꯑꯃꯁꯨꯡ ꯖꯁꯇꯤꯁ ꯑꯦ ꯒꯨꯅꯦꯁꯣꯔ ꯁꯔꯃ, ꯀꯦꯟꯗ꯭ꯔꯒꯤ ꯍꯥꯟꯅꯒꯤ ꯃꯟꯇ꯭ꯔꯤ ꯊꯧꯅꯥꯎꯖꯝ ꯆꯥꯎꯕ, ꯕꯤꯖꯦꯄꯤ ꯃꯅꯤꯄꯨꯔꯒꯤ ꯄ꯭ꯔꯁꯤꯗꯦꯟꯠ ꯑꯦ ꯁꯔꯗꯥ ꯗꯦꯕꯤ, ꯔꯥꯖ꯭ꯌꯒꯤ ꯆꯤꯐ ꯁꯦꯀ꯭ꯔꯦꯇꯔꯤ ꯄꯤ.ꯀꯦ. ꯁꯤꯡ, ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ ꯑꯃꯁꯨꯡ ꯗꯤꯖꯤꯄꯤ ꯔꯥꯖꯤꯕ ꯁꯤꯡ, ꯑꯁꯥꯝ ꯔꯥꯏꯐꯜꯁ, ꯑꯥꯔꯃꯤ ꯑꯃꯁꯨꯡ ꯁꯤꯑꯥꯔꯄꯤꯑꯦꯐꯀꯤ ꯃꯀꯣꯛ ꯊꯣꯡꯕ ꯑꯣꯐꯤꯁꯤꯌꯦꯜꯁꯤꯡ, ꯁꯤꯚꯤꯜꯒꯤ ꯁꯦꯅꯤꯌꯔ ꯑꯣꯐꯤꯁꯤꯌꯦꯜꯁꯤꯡ, ꯗꯤꯑꯦꯝꯌꯨ ꯑꯃꯁꯨꯡ ꯑꯦꯝꯌꯨꯒꯤ ꯚꯥꯏꯁ ꯆꯥꯟꯁꯦꯂꯔꯁꯤꯡ ꯑꯃꯗꯤ ꯕꯥꯔꯒꯤ ꯃꯤꯑꯣꯏ ꯀꯌꯥ ꯁꯔꯨꯛ ꯌꯥꯈꯤ꯫ ꯄꯥꯎꯃꯤꯁꯤꯡꯅ ꯇꯣꯡꯕ ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁꯇ ꯃꯅꯤꯄꯨꯔ ꯊꯥꯕ ꯌꯥꯔꯣꯏ ꯍꯥꯏꯅ ꯃꯍꯥ ꯔꯦꯖꯤꯃꯦꯟꯠꯀꯤ ꯀꯥꯡꯕꯨꯅ ꯆꯠꯊꯔꯛꯈꯤꯕ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ Coordinating Committee on Manipur Integrity, ꯀꯣꯀꯣꯃꯤꯅ ꯀꯧꯈꯤꯕ ꯄꯨꯡ 48ꯒꯤ ꯖꯦꯅꯔꯦꯜ ꯁ꯭ꯇ꯭ꯔꯥꯏꯛꯅ ꯔꯥꯖ꯭ꯌ ꯑꯁꯤꯒꯤ ꯃꯤꯌꯥꯝꯒꯤ ꯄꯨꯟꯁꯤꯗ ꯑꯀꯥꯏꯕ ꯊꯣꯛꯂꯦ꯫ ꯃꯐꯝ ꯀꯌꯥꯗ ꯕꯟ ꯁꯧꯒꯠꯄꯁꯤꯡꯅ ꯂꯝꯕꯤꯗ ꯊꯣꯔꯛꯇꯨꯅ ꯂꯝꯕꯤ ꯊꯤꯡꯕꯒꯤ ꯈꯣꯡꯖꯪ ꯆꯠꯊꯔꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯏꯝꯐꯥꯜ ꯑꯃꯁꯨꯡ ꯑꯀꯣꯏꯕꯗ ꯂꯩꯕ ꯀꯩꯊꯦꯜꯁꯤꯡ ꯑꯃꯗꯤ ꯗꯨꯀꯥꯟꯁꯤꯡ ꯍꯥꯡꯅꯗ꯭ꯔꯦ꯫ ꯊꯥꯎ ꯄꯝꯁꯤꯡ ꯊꯣꯡ ꯂꯣꯜꯂꯦ꯫ ꯄꯦꯁꯦꯟꯖꯔ ꯄꯨꯕ ꯒꯥꯔꯤꯁꯤꯡ ꯆꯦꯟꯕ ꯎꯗ꯭ꯔꯦ꯫ ꯑꯗꯨꯝ ꯑꯣꯏꯅꯃꯛ, ꯂꯅꯥꯏ ꯒꯥꯔꯤꯗꯤ ꯈꯔ ꯆꯠꯅꯕ ꯎꯏ꯫ ꯖꯦꯅꯔꯦꯜ ꯁ꯭ꯇ꯭ꯔꯥꯏꯛ ꯑꯁꯤꯒꯤ ꯌꯦꯡꯂꯒ ꯉꯥꯛ ꯁꯦꯟꯕꯒꯤ ꯑꯀꯟꯕ ꯆꯦꯛꯁꯤꯟ ꯊꯧꯔꯥꯡ ꯂꯧꯈꯠꯂꯦ꯫ ꯍꯧꯖꯤꯛ ꯐꯥꯎꯕꯗꯤ ꯅꯠꯇꯕ ꯊꯧꯗꯣꯛ ꯊꯣꯛꯄꯒꯤ ꯄꯥꯎ ꯂꯩꯇꯦ꯫ ꯇꯝꯄꯥꯛꯀꯤ ꯑꯇꯩ ꯖꯤꯂꯥꯁꯤꯡꯗꯁꯨ ꯖꯦꯅꯔꯦꯜ ꯁ꯭ꯇ꯭ꯔꯥꯏꯛ ꯑꯁꯤꯅ ꯃꯍꯧꯁꯥꯒꯤ ꯄꯨꯟꯁꯤꯗ ꯑꯀꯥꯏꯕ ꯊꯣꯛꯂꯦ ꯍꯥꯏꯔꯤ꯫ ꯃꯉꯥꯁꯨꯕ ꯔꯥꯖ꯭ꯌ ꯊꯥꯛꯀꯤ ꯁꯤꯔꯨꯏ ꯂꯤꯂꯤ ꯐꯦꯁꯇꯤꯚꯦꯜꯒꯤ ꯉꯁꯤ ꯍꯨꯝꯅꯤ ꯆꯟꯕ ꯅꯨꯃꯤꯠꯇ ꯇꯣꯉꯥꯟ ꯇꯣꯉꯥꯟꯕ ꯊꯧꯔꯝ ꯀꯌꯥ ꯁꯤꯜꯂꯤ꯫ ꯑꯂꯨꯡꯇꯥꯡ ꯍꯨꯟꯐꯨꯟꯒꯤ ꯃꯤꯁꯟ ꯀꯝꯄꯥꯎꯟꯗ ꯉꯁꯤ ꯑꯌꯨꯛꯇꯒꯤ ꯁꯤꯔꯣꯏ ꯂꯤꯂꯤ ꯂꯤꯇꯔꯦꯆꯔ ꯐꯦꯁꯇꯤꯚꯦꯜ ꯍꯧꯈ꯭ꯔꯦ꯫ ꯅꯨꯡꯊꯤꯜ ꯄꯨꯡ 4 ꯐꯥꯎꯕ ꯆꯠꯊꯒꯅꯤ꯫ ꯑꯌꯨꯛꯇ ꯇꯤ.ꯀꯦ. ꯋꯨꯗꯂꯦꯟꯗꯒꯤ ꯎꯈ꯭ꯔꯨꯜ ꯐꯥꯎꯕ ꯕꯥꯏꯛ ꯄꯤꯁ ꯔꯦꯂꯤ ꯑꯃꯁꯨ ꯆꯠꯈꯤ꯫ ꯉꯁꯤ ꯄꯥꯡꯊꯣꯛꯀꯗꯕ ꯑꯇꯩ ꯊꯧꯔꯝꯁꯤꯡꯒꯤ ꯃꯅꯨꯡꯗ ꯍꯦꯗꯀ꯭ꯋꯥꯔꯇꯔ ꯒ꯭ꯔꯥꯎꯟ ꯎꯈ꯭ꯔꯨꯜꯗ ꯇꯣꯉꯥꯟ ꯇꯣꯉꯥꯟꯕ ꯀꯝꯄꯤꯇꯤꯁꯟꯁꯤꯡ, ꯚꯪꯌꯥꯌꯥꯟ ꯁꯤꯔꯨꯏ ꯚꯤꯂꯦꯖꯒꯤ ꯍꯦꯔꯤꯇꯦꯖ ꯒ꯭ꯔꯥꯎꯟꯗ ꯉꯁꯤ ꯑꯁꯤ ꯄꯤꯁ, ꯍꯥꯔꯃꯣꯅꯤ ꯑꯃꯁꯨꯡ ꯌꯨꯅꯤꯇꯤ ꯅꯨꯃꯤꯠ ꯍꯥꯏꯅ ꯄꯥꯡꯊꯣꯛꯂꯤ꯫ ꯃꯁꯤꯗ ꯅꯥꯠꯀꯤ ꯖꯒꯣꯏ, ꯏꯁꯩ, ꯐꯤꯔꯣꯜ ꯁꯥꯕꯅꯆꯤꯡꯕ ꯎꯠꯀꯅꯤ꯫ ꯕꯛꯁꯤ ꯒ꯭ꯔꯥꯎꯟꯗ ꯅꯨꯡꯗꯥꯡꯋꯥꯏꯔꯝ ꯄꯨꯡ 6ꯇꯒꯤ ꯇꯣꯉꯥꯟ ꯇꯣꯉꯥꯟꯕ ꯏꯁꯩꯒꯤ ꯊꯧꯔꯝꯁꯤꯡ ꯄꯥꯡꯊꯣꯛꯀꯅꯤ꯫ ꯇꯤ.ꯇꯤ.ꯑꯦ. ꯍꯣꯜꯗꯅ ꯅꯨꯡꯊꯤꯜ ꯄꯨꯡ 4 ꯐꯥꯎꯕ ꯇꯣꯉꯥꯟ ꯇꯣꯉꯥꯟꯕ ꯐꯤꯂꯝꯁꯤꯡ ꯎꯠꯀꯅꯤ꯫ ꯅꯨꯃꯤꯗꯥꯡꯗ ꯐꯥꯡꯔꯩꯗ ꯕꯣꯟꯐꯥꯌꯔ ꯀꯟꯁꯔꯠ ꯑꯃꯁꯨꯡ ꯐꯣꯇꯣꯒ꯭ꯔꯥꯐꯤ ꯑꯃꯗꯤ ꯚꯤꯗꯤꯑꯣꯒ꯭ꯔꯥꯐꯤ ꯀꯝꯄꯤꯇꯤꯁꯟꯒꯤ ꯐꯣꯜ ꯂꯥꯎꯊꯣꯛꯀꯅꯤ꯫ ꯖꯣꯔꯆꯦꯡꯗꯅ ꯑꯦꯝ.ꯇꯤ.ꯕꯤ. ꯇ꯭ꯔꯦꯜ ꯔꯟ ꯄꯥꯡꯊꯣꯛꯀꯅꯤ꯫ ꯔꯥꯝꯉꯥꯁꯤꯡ ꯇꯔꯐ ꯒ꯭ꯔꯥꯎꯟꯗ ꯐꯨꯠꯕꯣꯜ ꯁꯥꯟꯅꯒꯅꯤ꯫ ꯃꯔꯛ ꯑꯁꯤꯗ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇ ꯁꯤꯡ ꯑꯦꯝ.ꯑꯦꯜ.ꯑꯦ. ꯀꯌꯥꯒ ꯂꯣꯏꯅꯅ ꯉꯁꯤ ꯁꯤꯔꯨꯏ ꯐꯦꯁꯇꯤꯚꯦꯜꯗ ꯁꯔꯨꯛ ꯌꯥꯕ ꯆꯠꯈ꯭ꯔꯦ꯫ ꯃꯍꯥꯛ ꯑꯃꯁꯨꯡ ꯃꯍꯥꯛꯀꯤ ꯇꯤꯝꯅ ꯎꯈ꯭ꯔꯨꯜ ꯆꯠꯄꯒꯤ ꯂꯝꯕꯤꯗ ꯃꯥꯌꯣꯐꯨꯡ ꯚꯤꯂꯦꯖꯀꯤ ꯈꯨꯟꯖꯥꯁꯤꯡꯅ ꯃꯈꯣꯏꯕꯨ ꯍꯔꯥꯎ ꯇꯌꯥꯝꯅ ꯑꯣꯛꯈꯤ꯫ ꯄꯣꯔꯣꯝꯄꯥꯠ ꯋꯥꯇꯔ ꯇ꯭ꯔꯤꯠꯃꯦꯟꯠ ꯄ꯭ꯂꯥꯟꯠꯀꯤ ꯏꯟꯇꯦꯛ ꯄꯣꯏꯟꯠꯇ ꯇꯦꯛꯅꯤꯀꯦꯜꯒꯤ ꯑꯣꯏꯕ ꯈꯨꯗꯣꯡꯆꯥꯗꯕ ꯈꯔ ꯂꯩꯕꯅ ꯇ꯭ꯔꯤꯠꯃꯦꯟꯠ ꯄ꯭ꯂꯥꯟꯠ ꯑꯁꯤꯅ ꯀꯣꯟꯕ ꯃꯐꯝꯁꯤꯡ ꯅ꯭ꯌꯨ ꯆꯦꯛꯀꯣꯟꯗꯒꯤ ꯍꯧꯔꯒ ꯇꯣꯞ ꯈꯣꯡꯅꯥꯡ ꯃꯈꯣꯡ ꯐꯥꯎꯕꯗ ꯂꯩꯔꯤꯕ ꯂꯩꯀꯥꯏꯁꯤꯡꯗ ꯆꯥꯡ ꯅꯥꯏꯅ ꯇꯣꯇꯤ ꯏꯁꯤꯡ ꯄꯤꯕ ꯉꯝꯂꯔꯣꯏ ꯍꯥꯏꯔꯤ꯫ PHE ꯗꯤꯄꯥꯔꯠꯃꯦꯟꯠꯀꯤ Water Supply Maintenance Division Number 2ꯒꯤ executive ꯏꯟꯖꯤꯅꯤꯌꯥꯔꯅ ꯊꯣꯛꯄ ꯆꯦꯔꯣꯜ ꯑꯃꯅ ꯍꯥꯏ, ꯈꯨꯗꯣꯡꯆꯥꯗꯕ ꯑꯁꯤ ꯍꯦꯛ ꯀꯣꯛꯄꯒ ꯃꯍꯧꯁꯥꯒꯨꯝ ꯑꯗꯨꯃꯛ ꯏꯁꯤꯡ ꯄꯤꯒꯅꯤ꯫ ꯗꯤꯕꯤꯖꯟ ꯑꯁꯤꯒꯤ ꯑꯇꯣꯞꯄ ꯆꯦꯔꯣꯜ ꯑꯃꯅ ꯍꯥꯏ, ꯈꯦꯇ꯭ꯔꯤꯒꯥꯎ ꯑꯋꯥꯡ ꯂꯩꯀꯥꯏꯗ ꯄꯣꯔꯣꯝꯄꯥꯠ ꯋꯥꯇꯔ ꯇ꯭ꯔꯤꯠꯃꯦꯟꯠ ꯄ꯭ꯂꯥꯟꯠꯇꯒꯤ ꯔꯥꯍꯃꯅꯤꯌꯥ ꯋꯥꯇꯔ ꯔꯤꯖꯔꯚꯣꯌꯔ ꯐꯥꯎꯕ ꯑꯐꯕ ꯏꯁꯤꯡ ꯄꯨꯔꯤꯕ ꯄꯥꯏꯞꯇꯒꯤ ꯑꯥꯏꯟ ꯀꯥꯏꯅ ꯏꯁꯤꯡ ꯀꯅꯦꯛꯁꯟ ꯇꯧꯕ ꯊꯦꯡꯅꯔꯦ꯫ ꯃꯁꯤꯅ ꯏꯁꯤꯡ ꯅꯤꯡꯊꯤꯅ ꯆꯦꯟꯕꯗ ꯑꯄꯟꯕ ꯊꯣꯛꯂꯦ꯫ ꯍꯥꯏꯔꯤꯕ ꯀꯅꯦꯛꯁꯟꯁꯤꯡ ꯑꯁꯤ ꯆꯌꯣꯜ ꯑꯃꯒꯤ ꯃꯅꯨꯡꯗ ꯃꯁꯥ ꯃꯁꯥꯅ ꯂꯧꯊꯣꯛꯇ꯭ꯔꯕꯗꯤ ꯑꯥꯏꯟꯒꯤ ꯑꯣꯏꯕ ꯊꯕꯛ ꯂꯧꯈꯠꯀꯅꯤ ꯍꯥꯏꯅ ꯆꯦꯔꯣꯜ ꯑꯗꯨꯅ ꯃꯈꯥ ꯇꯥꯔꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯥꯖꯁꯊꯥꯟꯒꯤ ꯕꯤꯀꯥꯅꯦꯔꯗ ꯂꯨꯄꯥ ꯀꯣꯇꯤ 26,000 ꯍꯦꯟꯅ ꯆꯪꯒꯗꯕ ꯆꯥꯎꯈꯠ ꯊꯧꯔꯥꯡꯒꯤ ꯄ꯭ꯔꯣꯖꯦꯛ ꯀꯌꯥ ꯖꯥꯇꯤꯒꯤ ꯃꯤꯌꯥꯝꯗ ꯀꯠꯊꯣꯛꯂꯒꯅꯤ, ꯈꯔꯒꯤꯅ ꯖꯇ꯭ꯔꯥ ꯍꯨꯟꯒꯅꯤ꯫ ꯄ꯭ꯔꯣꯖꯦꯛꯁꯤꯡ ꯑꯗꯨꯒꯤ ꯃꯅꯨꯡꯗ ꯔꯦꯜꯋꯦꯖ, ꯔꯣꯗꯋꯦꯖ, ꯄꯥꯋꯔ, ꯋꯥꯇꯔ ꯑꯃꯁꯨꯡ new and renewable energy sector ꯌꯥꯎꯔꯤ꯫ ꯈꯣꯡꯆꯠ ꯑꯗꯨꯗ ꯄ꯭ꯔꯙꯥꯟ ꯃꯟꯇ꯭ꯔꯤꯅ ꯔꯥꯖ꯭ꯌ ꯑꯃꯁꯨꯡ ꯌꯨꯅꯤꯌꯟ ꯇꯦꯔꯤꯇꯣꯔꯤ 18ꯒꯤ ꯖꯤꯂꯥ 46ꯇ ꯅꯧꯅ ꯁꯦꯝꯒꯠꯂꯕ ꯔꯦꯜꯋꯦꯖꯒꯤ ꯑꯃ꯭ꯔꯤꯠ ꯚꯥꯔꯠ ꯁ꯭ꯇꯦꯁꯟ 103 ꯁꯪꯒꯥꯒꯅꯤ꯫ ꯄ꯭ꯔꯙꯥꯟ ꯃꯟꯇ꯭ꯔꯤ ꯉꯥꯏꯍꯥꯛꯀꯤ ꯃꯃꯥꯡꯗ ꯗꯦꯁꯅꯣꯀꯦꯗ ꯊꯨꯡꯈ꯭ꯔꯦ꯫ ꯃꯐꯝꯗꯨ ꯍꯦꯛ ꯌꯧꯕꯒ ꯁ꯭ꯔꯤ ꯃꯣꯗꯤꯅ ꯑꯍꯥꯟꯕꯗ ꯀꯔꯅꯤ ꯃꯥꯇꯥ ꯃꯟꯗꯤꯔꯗ ꯆꯠꯇꯨꯅ ꯂꯥꯏ ꯈꯨꯔꯨꯝꯈꯤ꯫ ꯃꯗꯨꯒꯤ ꯇꯨꯡꯗ ꯄ꯭ꯔꯙꯥꯟ ꯃꯟꯇ꯭ꯔꯤꯅ ꯑꯃ꯭ꯔꯤꯠ ꯚꯥꯔꯠ ꯁ꯭ꯇꯦꯁꯟ ꯁ꯭ꯀꯤꯝꯒꯤ ꯃꯈꯥꯗ ꯅꯧꯅ ꯁꯦꯝꯒꯠꯂꯕ ꯗꯦꯁꯅꯣꯀꯦ ꯑꯃ꯭ꯔꯤꯠ ꯁ꯭ꯇꯦꯁꯟ ꯁꯪꯒꯥꯈ꯭ꯔꯦ ꯑꯃꯁꯨꯡ ꯕꯤꯀꯥꯅꯦꯔ ꯃꯨꯝꯕꯥꯏ ꯑꯦꯛꯁꯄ꯭ꯔꯦꯁ ꯔꯦꯜ ꯒꯥꯔꯤ ꯂꯝꯊꯥꯈ꯭ꯔꯦ꯫ ꯄ꯭ꯔꯙꯥꯟ ꯃꯟꯇ꯭ꯔꯤꯅ ꯕꯤꯀꯥꯅꯦꯔꯒꯤ ꯄꯂꯥꯅꯥꯗ ꯃꯤꯌꯥꯝꯒꯤ ꯊꯧꯔꯝ ꯑꯃꯗꯁꯨ ꯋꯥ ꯉꯥꯡꯒꯅꯤ꯫ ꯔꯦꯜ ꯃꯟꯇ꯭ꯔꯤ ꯑꯁ꯭ꯋꯤꯅꯤ ꯕꯩꯁꯅꯣꯅ ꯍꯥꯏ, ꯑꯃ꯭ꯔꯤꯠ ꯚꯥꯔꯠ ꯁ꯭ꯇꯦꯁꯟ ꯁ꯭ꯀꯤꯝꯒꯤ ꯃꯈꯥꯗ ꯔꯦꯜꯋꯦ ꯁ꯭ꯇꯦꯁꯟ 1,300 ꯍꯦꯟꯅ ꯅꯧꯅ ꯁꯦꯝꯒꯠꯅꯕ ꯈꯟꯗꯣꯛꯂꯦ꯫ ꯕꯤꯀꯥꯅꯦꯔꯒꯤ ꯗꯦꯁꯅꯣꯀꯦ ꯑꯃ꯭ꯔꯤꯠ ꯁ꯭ꯇꯦꯁꯟꯗ ꯉꯔꯥꯡ ꯄꯥꯎꯃꯤꯁꯤꯡꯗ ꯋꯥ ꯉꯥꯡꯕꯗ ꯃꯟꯇ꯭ꯔꯤꯅ ꯍꯥꯏ, ꯃꯐꯝꯗꯨꯒꯤ ꯀꯜꯆꯔꯦꯜ ꯍꯦꯔꯤꯇꯦꯖ ꯑꯃꯁꯨꯡ ꯑꯥꯔꯀꯤꯇꯦꯛꯆꯔ ꯍꯥꯞꯆꯤꯟꯗꯨꯅ ꯁ꯭ꯇꯦꯁꯟ ꯑꯗꯨ ꯁꯦꯝꯒꯠꯄꯅꯤ꯫ ꯑꯀꯥꯁꯕꯥꯅꯤꯒꯤ ꯄꯥꯎꯃꯤꯅ ꯍꯥꯏ, ꯑꯃ꯭ꯔꯤꯠ ꯚꯥꯔꯠ ꯁ꯭ꯇꯦꯁꯟ ꯁ꯭ꯀꯤꯝꯒꯤ ꯁꯤꯡꯊꯥꯅꯤꯡꯉꯥꯏ ꯑꯣꯏꯕ ꯁꯛꯇꯝ ꯑꯃꯗꯤ ꯅꯧꯅ ꯁꯦꯝꯒꯠꯂꯤꯕ ꯁ꯭ꯇꯦꯁꯟꯁꯤꯡ ꯑꯁꯤ ꯃꯐꯝ ꯃꯐꯝꯗꯨꯒꯤ ꯀꯜꯆꯔ, ꯍꯦꯔꯤꯇꯦꯖ ꯑꯃꯁꯨꯡ ꯑꯥꯔꯀꯤꯇꯦꯛꯆꯔ ꯌꯥꯎꯅ ꯗꯤꯖꯥꯏꯟ ꯇꯧꯕꯅꯤ꯫ ꯄ꯭ꯔꯙꯥꯟ ꯃꯟꯇ꯭ꯔꯤꯅ ꯉꯁꯤ ꯔꯥꯖꯁꯊꯥꯟꯒꯤ ꯇꯣꯉꯥꯟ ꯇꯣꯉꯥꯟꯕ ꯃꯐꯝꯁꯤꯡꯗ ꯄꯥꯋꯔ ꯑꯃꯁꯨꯡ ꯁꯣꯂꯔ ꯄ꯭ꯔꯣꯖꯦꯛꯁꯤꯡ ꯈꯔꯅ ꯖꯇ꯭ꯔꯥ ꯍꯨꯟꯒꯅꯤ ꯑꯃꯁꯨꯡ ꯈꯔꯅ ꯁꯪꯒꯥꯒꯅꯤ꯫ ꯄꯥꯀꯤꯁꯇꯥꯟꯅ ꯁꯧꯒꯠꯇꯨꯅ ꯆꯠꯊꯔꯤꯕ ꯇꯦꯔꯣꯔꯤꯖꯝꯒꯤ ꯊꯧꯑꯣꯡꯁꯤꯡ ꯃꯥꯂꯦꯝꯒꯤ ꯃꯤꯌꯥꯝꯗ ꯈꯪꯍꯟꯅꯕ ꯚꯥꯔꯠꯅ ꯀꯦꯝꯄꯦꯟ ꯆꯠꯊꯕ ꯍꯧꯔꯦ꯫ JDUꯒꯤ MP Sanjay Kumar ꯖꯥꯅ ꯂꯨꯆꯤꯡꯕ ꯃꯤꯍꯨꯠ ꯀꯥꯡꯕꯨ ꯑꯃꯅ ꯏꯟꯗꯣꯅꯦꯁꯤꯌꯥ, ꯃꯂꯦꯁꯤꯌꯥ, ꯁꯥꯎꯊ ꯀꯣꯔꯤꯌꯥ, ꯖꯄꯥꯟ ꯑꯃꯁꯨꯡ ꯁꯤꯡꯒꯥꯄꯨꯔꯗ ꯉꯔꯥꯡꯗꯒꯤ ꯆꯠꯄ ꯍꯧꯈ꯭ꯔꯦ꯫ ꯁꯤꯕ ꯁꯦꯅꯥꯒꯤ MP Srikanth ꯁꯤꯟꯙꯦꯅ ꯂꯨꯆꯤꯡꯕ ꯃꯤꯍꯨꯠ ꯀꯥꯡꯕꯨ ꯑꯃꯅ UAE, ꯂꯥꯏꯕꯦꯔꯤꯌꯥ, ꯀꯣꯡꯒꯣ ꯑꯃꯁꯨꯡ ꯁꯤꯔꯥ ꯂꯤꯑꯣꯟꯅꯆꯤꯡꯕ ꯂꯩꯕꯥꯛꯁꯤꯡꯗ ꯆꯠꯈ꯭ꯔꯦ꯫ ꯃꯤꯍꯨꯠ ꯀꯥꯡꯕꯨꯁꯤꯡ ꯑꯁꯤꯅ ꯑꯣꯄꯔꯦꯁꯟ ꯁꯤꯟꯗꯨꯔꯒꯤ ꯃꯇꯥꯡꯗ ꯈꯪꯍꯟꯕꯒ ꯂꯣꯏꯅꯅ ꯑꯈꯥꯛꯄ ꯂꯩꯇꯅ ꯇꯦꯔꯣꯔꯤꯖꯝ ꯊꯦꯡꯅꯒꯅꯤ ꯍꯥꯏꯕ ꯚꯥꯔꯠꯀꯤ ꯑꯀꯟꯕ ꯄꯥꯎꯖꯦꯜ ꯑꯗꯨ ꯁꯟꯗꯣꯛꯀꯅꯤ꯫ ꯉꯁꯤ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯅ ꯃꯤꯍꯨꯠ ꯀꯥꯡꯕꯨꯁꯤꯡ ꯑꯗꯨꯗ ꯋꯥ ꯉꯥꯡꯒꯅꯤ꯫ ꯀꯦꯟꯗ꯭ꯔꯒꯤ ꯃꯄꯥꯜ ꯊꯧꯔꯝ ꯃꯟꯇ꯭ꯔꯤ ꯗꯥꯛꯇꯔ S ꯖꯌꯁꯪꯀꯔꯒ ꯗꯦꯟꯃꯥꯔꯛꯀꯤ Industry, Business and Financial Affairs Mantri Morten ꯕꯣꯁ꯭ꯀꯣꯞꯀ ꯉꯔꯥꯡ ꯀꯣꯄꯦꯟꯍꯦꯒꯦꯟꯗ ꯎꯅꯈ꯭ꯔꯦ꯫ ꯎꯅꯕ ꯑꯗꯨꯗ ꯂꯩꯕꯥꯛ ꯑꯅꯤꯒꯤ ꯃꯔꯤ ꯍꯦꯟꯅ ꯆꯦꯠꯁꯤꯜꯍꯟꯅꯕ ꯑꯃꯗꯤ ꯑꯅꯧ ꯑꯅꯧꯕ ꯊꯕꯛ ꯊꯧꯔꯝ ꯀꯌꯥ ꯄꯥꯏꯈꯠꯄ ꯌꯥꯎꯅ ꯋꯥꯐꯝ ꯀꯌꯥ ꯈꯟꯅꯈꯤ꯫ ꯑꯁꯥꯝ, ꯃꯦꯘꯥꯂꯌ, ꯇ꯭ꯔꯤꯄꯨꯔꯥ ꯑꯃꯁꯨꯡ ꯃꯤꯖꯣꯔꯥꯝ ꯌꯥꯎꯅ ꯑꯋꯥꯡ ꯅꯣꯡꯄꯣꯛ ꯂꯝꯗꯝꯒꯤ ꯂꯦꯟ ꯄꯣꯔꯠꯁꯤꯡ ꯐꯥꯎꯗꯨꯅ ꯕꯪꯒ꯭ꯂꯥꯗꯦꯁꯀꯤ ꯔꯦꯗꯤꯃꯦꯗ ꯐꯤꯔꯣꯜ ꯑꯃꯁꯨꯡ ꯑꯇꯩ ꯄꯣꯠꯂꯝꯁꯤꯡ ꯄꯨꯁꯤꯜꯂꯛꯄ ꯚꯥꯔꯠꯅ ꯊꯤꯡꯂꯦ꯫ ꯕꯪꯒ꯭ꯂꯥꯗꯦꯁꯀꯤ ꯏꯟꯇꯔꯤꯝ ꯆꯤꯐ ꯑꯦꯗꯚꯥꯏꯖꯔ ꯃꯍꯃꯨꯗ ꯌꯨꯅꯨꯁꯅ ꯃꯍꯥꯛꯀꯤ ꯆꯥꯏꯅꯥ ꯈꯣꯡꯆꯠꯇ ꯚꯥꯔꯠꯀꯤ ꯑꯋꯥꯡ ꯅꯣꯡꯄꯣꯛ ꯂꯝꯗꯝꯒꯤ ꯃꯇꯥꯡꯗ ꯐꯣꯡꯗꯣꯛꯈꯤꯕ ꯋꯥꯐꯝꯁꯤꯡ ꯋꯥꯊꯣꯛ ꯑꯣꯏꯔꯛꯄꯗꯒꯤ ꯚꯥꯔꯠꯅ ꯋꯥꯔꯦꯞ ꯑꯁꯤ ꯂꯧꯈꯤꯕꯅꯤ꯫ ꯑꯝꯂꯥꯔꯦꯝ ꯕꯤꯙꯥꯟ ꯁꯚꯥ ꯀꯦꯟꯗ꯭ꯔꯒꯤ MLA ꯂꯥꯛꯃꯦꯟ ꯔꯤꯝꯕꯨꯏꯅ ꯍꯥꯏ, ꯃꯍꯥꯛꯀꯤ ꯀꯦꯟꯗ꯭ꯔꯒꯤ ꯃꯅꯨꯡ ꯆꯟꯕ ꯃꯔꯨꯑꯣꯏꯕ ꯂꯂꯣꯟ ꯏꯇꯤꯛ ꯁꯍꯔ ꯑꯃ ꯑꯣꯏꯔꯤꯕ ꯗꯥꯎꯀꯤꯗ ꯈꯪꯍꯧꯗꯅ ꯑꯊꯤꯡꯕ ꯊꯝꯈꯤꯕ ꯑꯁꯤꯅ ꯕꯪꯒ꯭ꯂꯥꯗꯦꯁꯇꯒꯤ ꯄꯣꯠꯆꯩ ꯄꯨꯁꯤꯜꯂꯛꯄ ꯃꯤꯑꯣꯏꯁꯤꯡꯒꯤ ꯂꯂꯣꯟ ꯏꯇꯤꯛꯇ ꯆꯥꯎꯅ ꯑꯀꯥꯏꯕ ꯊꯣꯛꯂꯦ꯫ ꯁꯦꯟꯃꯤꯠꯂꯣꯟꯗ ꯆꯥꯎꯅ ꯆꯩꯊꯦꯡ ꯄꯤꯔꯤꯕ ꯑꯗꯨ ꯆꯨꯝꯃꯤ, ꯑꯗꯨꯕꯨ ꯂꯩꯕꯥꯛꯀꯤ ꯁꯦꯀ꯭ꯌꯨꯔꯤꯇꯤꯅ ꯄꯨꯝꯅꯃꯛꯀꯤ ꯃꯥꯡꯖꯤꯜ ꯊꯥꯕꯅꯤ ꯍꯥꯏꯅ ꯁ꯭ꯔꯤ ꯔꯤꯝꯕꯨꯏꯅ ꯐꯣꯡꯗꯣꯛꯈꯤ꯫ ꯃꯦꯠ ꯗꯤꯄꯥꯔꯠꯃꯦꯟꯠꯅ ꯍꯥꯏꯔꯤ, ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯂꯥꯛꯂꯤꯕ ꯅꯣꯡꯃꯥꯏꯖꯤꯡ ꯅꯨꯃꯤꯠ ꯐꯥꯎꯕ ꯑꯀꯟꯕ ꯅꯣꯡ ꯆꯨꯔꯕ ꯌꯥꯏ꯫ ꯑꯋꯥꯡ ꯅꯣꯡꯄꯣꯛ ꯔꯥꯖ꯭ꯌꯁꯤꯡ ꯑꯁꯥꯝ, ꯃꯦꯘꯥꯂꯌ, ꯅꯥꯒꯥꯂꯦꯟ, ꯃꯅꯤꯄꯨꯔ ꯑꯃꯗꯤ ꯇ꯭ꯔꯤꯄꯨꯔꯥꯒꯤ ꯃꯐꯝꯁꯤꯡꯗ ꯂꯥꯛꯂꯤꯕ ꯅꯨꯃꯤꯠ ꯍꯨꯝꯅꯤ ꯑꯁꯤꯗ ꯑꯀꯟꯕ ꯅꯣꯡ ꯆꯨꯔꯕ ꯌꯥꯏ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯖꯁꯇꯤꯁ ꯀꯦꯝꯄꯥꯏ ꯁꯣꯃꯥꯁꯦꯈꯔꯅ ꯉꯁꯤꯗꯒꯤ ꯍꯥꯏ ꯀꯣꯔꯠ ꯑꯣꯐ ꯃꯅꯤꯄꯨꯔꯒꯤ ꯑꯅꯧꯕ ꯆꯤꯐ ꯖꯁꯇꯤꯁ ꯑꯣꯏꯔꯦ꯫ ꯀꯣꯀꯣꯃꯤꯒꯤ ꯖꯦꯅꯔꯦꯜ ꯁ꯭ꯇ꯭ꯔꯥꯏꯛꯅ ꯔꯥꯖ꯭ꯌ ꯑꯁꯤꯒꯤ ꯃꯤꯌꯥꯝꯒꯤ ꯃꯍꯧꯁꯥꯒꯤ ꯄꯨꯟꯁꯤꯗ ꯑꯀꯥꯏꯕ ꯊꯣꯛꯂꯦ꯫ ꯁꯤꯔꯣꯏ ꯂꯤꯂꯤ ꯐꯦꯁꯇꯤꯚꯦꯜꯒꯤ ꯉꯁꯤ ꯍꯨꯝꯅꯤ ꯆꯟꯕ ꯅꯨꯃꯤꯠꯇ ꯂꯤꯇꯔꯦꯔꯤ ꯐꯦꯁꯇꯤꯚꯦꯜ ꯌꯥꯎꯅ ꯇꯣꯉꯥꯟ ꯇꯣꯉꯥꯟꯕ ꯊꯧꯔꯝ ꯀꯌꯥ ꯁꯤꯜꯂꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯔꯥꯖꯁꯊꯥꯟꯒꯤ ꯕꯤꯀꯥꯅꯦꯔꯗ ꯂꯨꯄꯥ ꯀꯣꯇꯤ 26,000 ꯍꯦꯟꯅ ꯆꯪꯒꯗꯕ ꯆꯥꯎꯈꯠ ꯊꯧꯔꯥꯡꯒꯤ ꯄ꯭ꯔꯣꯖꯦꯛ ꯀꯌꯥ ꯖꯥꯇꯤꯒꯤ ꯃꯤꯌꯥꯝꯗ ꯀꯠꯊꯣꯛꯂꯒꯅꯤ꯫ ꯈꯔꯒꯤꯅ ꯖꯇ꯭ꯔꯥ ꯍꯨꯟꯒꯅꯤ꯫ ꯄꯥꯎ ꯂꯣꯏꯖꯔꯦ꯫